ꯅꯪꯒꯤ ꯗꯨꯀꯥꯟꯁꯤꯗꯅꯦ ꯑꯇꯣꯞꯄ ꯅꯨꯄꯥ ꯑꯝꯇ ꯍꯦꯛ ꯆꯪꯍꯟꯅꯤꯡꯗꯦ ꯇꯥꯃꯣꯗꯨꯕꯨ ꯌꯥꯒꯗ꯭ꯔꯅꯦ ꯏꯗꯨꯕꯨ ꯌꯥꯔꯣꯏꯗꯣꯏꯕ ꯅꯪꯒꯤ ꯗꯨꯀꯥꯟꯁꯤ ꯊꯣꯡꯗ ꯂꯣꯟꯁꯤꯜꯂꯨꯅꯦ ꯀꯅꯥ ꯂꯥꯛꯇꯣꯏꯕ ꯁꯦꯜꯒꯤꯔꯣ ꯁꯦꯜꯒꯤ ꯑꯣꯏꯔꯗꯤ ꯑꯩ ꯄꯤꯊꯔꯛꯀꯦꯅꯦ ꯇꯥꯃꯣ ꯈꯣꯁꯇ ꯂꯩꯔꯦ 이토이 세 럭실로 시시리 그이노 나랑 낭나 하이바 앙어우부두니 타모시마 아이디 점점나 파기 떨어가 토이 가이레다 마탕다디 타모다 파기가 떨어 야포테다 하기부 또이나 또바 홍나브로 낭가티 네이세 ngasi ngarangdaro rồi theo kêu tao nè 제 lâu chứ nắng im phẩm gì building 걸 더 싫어 저렇게 거 셀한드리에 타모 아이고 누디기 락도 미르네 ngasi디 wax minister가 파티 임래 우리 하우바